ꯍꯦꯜꯂꯣ ꯃꯌꯥꯝ, ꯃꯌꯥꯝ, ꯑꯩ ꯉꯁꯤꯗꯤ ꯑꯅꯧꯕ ꯚꯤꯗꯤꯑꯣ ꯑꯃ ꯑꯃꯨꯛ ꯄꯨꯗꯨꯅ ꯂꯥꯛꯑꯕꯅꯤ꯫ ꯑꯗꯣ ꯉꯁꯤ ꯂꯂꯥ ꯆꯠꯇꯣꯏꯅꯦꯕ꯫ ꯂꯂꯥ ꯆꯠꯂꯒ ꯑꯩ ꯁꯝꯁꯦ ꯀꯛꯊꯠꯇꯣꯏꯅꯤ꯫ ꯑꯗꯣ ꯑꯩꯒꯤ ꯁꯝꯁꯦ, ꯑꯩꯁꯦ ꯁꯝꯁꯦ ꯑꯩꯈꯣꯏꯒꯤ ꯑꯌꯥꯝꯕ ꯃꯇꯝꯗ ꯑꯩꯁꯦ ꯁꯝꯁꯦ ꯇꯦꯜꯍꯟꯅꯇ ꯊꯝꯃꯦꯕ꯫ ꯑꯩꯁꯦ ꯁꯝ ꯁꯥꯡꯕꯁꯦ ꯑꯩ ꯄꯥꯝꯗꯦ, ꯍꯩꯅꯗꯦ꯫ ꯑꯗꯣ ꯑꯩꯗꯤ ꯑꯌꯥꯝꯕ ꯃꯇꯝꯗ ꯁꯤꯒꯠꯇ ꯁꯝꯁꯦ ꯊꯝꯃꯤ꯫ ꯑꯗꯣ ꯍꯟꯗꯛꯇꯤ ꯌꯥꯝ ꯁꯥꯡꯉꯦ ꯁꯝꯁꯦ꯫ ꯐꯔꯛ ꯑꯃ ꯇꯥꯅ ꯀꯛꯄ ꯉꯝꯍꯧꯗ꯭ꯔꯦ꯫ ꯑꯗꯣ ꯑꯩ ꯅꯨꯡꯁꯥꯁꯨ ꯁꯥꯕꯅꯤꯅ ꯑꯩ ꯁꯝꯁꯦ ꯈꯥꯛꯄ ꯉꯝꯗ꯭ꯔꯦꯕ꯫ ꯑꯗꯨꯅ ꯑꯩ ꯉꯁꯤ ꯁꯝꯁꯦ ꯀꯛꯊꯠꯀꯅꯤ ꯍꯥꯏꯅ ꯑꯩ ꯈꯨꯗꯛꯇ ꯆꯠꯂꯕꯅꯤ꯫ ꯑꯩꯈꯣꯏ ꯏꯃꯥꯟꯅꯕꯤ ꯑꯃꯒ ꯆꯠꯇꯣꯏꯅꯦꯕ꯫ ꯑꯗꯨ ꯁꯝꯁꯦ ꯀꯛꯑꯒ ꯀꯃꯥꯏ ꯀꯃꯥꯏ ꯇꯧꯗꯣꯏ ꯌꯦꯡꯍꯟꯒꯦ꯫ ꯀꯔꯤ ꯗꯤꯖꯥꯏꯟ ꯀꯛꯇꯣꯏꯅꯣꯁꯨ ꯈꯪꯗꯦ, ꯀꯌꯥꯝ ꯇꯦꯟ ꯀꯛꯇꯣꯏꯅꯣꯁꯨ ꯈꯪꯗꯦ꯫ ꯑꯗꯨ ꯑꯥ ꯌꯧꯔꯒ ꯌꯦꯡꯍꯜꯂꯛꯑꯒꯦ ꯃꯌꯥꯝ, ꯀꯃꯥꯏ ꯀꯃꯥꯏ ꯇꯧꯕꯅꯣ꯫ ꯑꯩꯅ ꯍꯟꯗꯛꯁꯦ ꯀꯛꯄ ꯐꯔꯛ ꯑꯃ ꯏꯇꯥ ꯇꯥꯅ ꯀꯛꯍꯧꯗꯕꯅꯦꯕ꯫ ꯑꯗꯣ ꯑꯩꯈꯣꯏ ꯃꯥꯅ ꯁꯃꯥꯡ ꯅꯨꯡ ꯂꯧꯔꯁꯦ ꯍꯥꯏꯅ ꯑꯩꯁꯨ ꯑꯩꯈꯣꯏ ꯃꯥꯅ ꯍꯥꯏꯕꯁꯦ ꯇꯧꯕꯤꯔꯒꯦ ꯍꯥꯏꯅ ꯍꯟꯗꯛꯇꯤ ꯂꯩꯕꯅꯦꯕ꯫ ꯀꯨꯏꯔꯦ ꯃꯥꯅ ꯁꯃꯥꯡ ꯅꯨꯡ ꯂꯧꯁꯦ ꯍꯥꯏꯁꯦ, ꯑꯩ ꯅꯣꯡꯐꯥꯎ ꯇꯧꯕꯤꯗꯦꯕ꯫ ꯍꯟꯗꯛꯇꯤ ꯇꯧꯕꯤꯔꯒꯦ ꯍꯥꯏꯅ ꯂꯩꯕ꯫ ꯑꯗꯣ ꯁꯝꯁꯦ ꯁꯥꯡꯗꯧ ꯌꯥꯗꯦꯕ, ꯀꯨꯏ ꯆꯪꯉꯦꯕ ꯑꯩ ꯁꯝꯁꯦ ꯁꯥꯡꯕꯗ꯫ ꯑꯗꯩ ꯁꯝꯁꯤꯁꯨ ꯈꯪꯗꯦ, ꯖꯧ ꯖꯧ ꯂꯥꯎꯔꯒꯅꯦ, ꯑꯗꯒꯤ ꯇꯤꯡꯉꯁꯨ ꯑꯩꯅꯅꯦ ꯇꯤꯡꯍꯜꯂꯨꯔꯕꯅꯤ꯫ ꯑꯩ ꯁꯝꯁꯦ ꯃꯁꯥꯏꯁꯨ ꯇꯤꯡꯉꯤ, ꯇꯤꯡꯁꯨ ꯇꯤꯡꯉꯨꯔꯦ꯫ ꯑꯗꯣ ꯑꯩꯅꯅꯦ ꯁꯥꯕꯅꯤꯅ ꯁꯝꯒꯨꯟ ꯄꯨꯟꯁꯤꯟ ꯄꯨꯟꯁꯤꯟ ꯊꯝꯅ ꯁꯝꯁꯦ ꯍꯥꯏꯗꯤ ꯃꯆꯥ ꯏꯇꯥ ꯇꯥꯗ꯭ꯔꯦ꯫ ꯑꯗꯣ ꯍꯟꯗꯛ ꯁꯝꯁꯨ ꯈꯔ ꯀꯦꯟꯕ ꯑꯗꯨꯃꯥꯏꯅ ꯇꯧꯋꯤ꯫ ꯑꯗꯨꯅ ꯑꯩ ꯁꯝꯁꯦ ꯀꯛꯊꯠꯂꯅꯤ꯫ ꯁꯃꯥꯡ ꯅꯨꯡꯒꯗꯤ ꯂꯧꯕ ꯉꯝꯃꯔꯣꯏ꯫ ꯑꯩꯈꯣꯏ ꯃꯥꯅ ꯍꯥꯏꯕꯁꯦ ꯅꯤꯡꯕ ꯊꯨꯡꯍꯟꯕ ꯉꯝꯃꯔꯣꯏ ꯃꯥꯒꯤꯁꯦ꯫ ꯈꯟꯗꯤ ꯈꯟꯕꯅꯦꯕꯀꯣ ꯑꯩꯅ, ꯏꯪꯊꯝꯊꯥꯁꯨ ꯆꯪꯉꯦ, ꯍꯟꯗꯛꯇꯤ ꯁꯃꯥꯡ ꯅꯨꯡꯁꯨ ꯂꯧꯔꯒꯦ ꯍꯥꯏꯅ꯫ ꯏꯪꯊꯝꯊꯥꯁꯦ ꯍꯦꯛ ꯆꯪꯉꯛꯇꯕꯅꯤꯅ ꯁꯥꯔꯤꯃꯤꯅ, ꯑꯩꯈꯣꯏ ꯁꯤꯗꯗꯤ ꯌꯥꯝ ꯁꯥꯏꯗꯣ꯫ ꯑꯗꯨꯅ ꯁꯝꯁꯦ ꯑꯩ ꯍꯣꯠꯅꯕ ꯉꯝꯗ꯭ꯔꯦ꯫ ꯑꯗꯨꯅ ꯁꯥꯕꯅꯤꯅ ꯑꯩꯅ ꯁꯝꯁꯦ ꯁꯨꯃꯥꯏꯅ ꯃꯌꯥꯏ ꯈꯥꯏꯗꯣꯛꯑꯒ ꯄꯨꯜꯂꯤ꯫ ꯑꯗꯨꯅ ꯑꯩ ꯉꯝꯗ꯭ꯔꯦ, ꯂꯨꯈꯝꯁꯦ ꯌꯥꯝ ꯆꯥꯛꯏꯑꯕ ꯑꯩꯒꯤ ꯁꯝꯁꯦ꯫ ꯑꯗꯨꯅ ꯑꯩ ꯁꯝꯁꯦ ꯀꯛꯊꯠꯂꯨꯔꯒꯦ ꯃꯌꯥꯝ꯫ ꯑꯗꯣ ꯑꯩꯉꯣꯟꯗ ꯁꯝ ꯇꯦꯜꯂꯒ ꯐꯖꯕ꯭ꯔꯥ, ꯄꯛꯆꯕ꯭ꯔꯥ, ꯁꯥꯡꯉꯒꯅ ꯄꯛꯆꯕ꯭ꯔꯥ, ꯑꯗꯨꯁꯨ ꯍꯣꯔꯦꯟ ꯀꯣꯃꯦꯟꯗ ꯑꯗꯨꯝ ꯍꯥꯏꯕꯤꯔꯣ꯫ ꯍꯣꯔꯦꯟ ꯀꯛꯄ ꯂꯣꯏꯔꯒꯁꯨ ꯑꯗꯨꯝ ꯎꯠꯂꯛꯀꯅꯤ꯫ ꯑꯗꯨ ꯃꯈꯥ ꯑꯗꯨꯝ ꯍꯥꯏꯕꯤꯔꯣ, ꯄꯛꯆꯩ ꯄꯛꯆꯗꯦ ꯑꯗꯨꯁꯨ꯫ ꯃꯌꯥꯝ, ꯑꯩ ꯄꯥꯝꯗꯤ ꯄꯥꯝꯃꯨꯏꯀꯣ ꯑꯩꯒꯤ ꯁꯝꯁꯦ꯫ ꯈ꯭ꯋꯥꯛꯇꯤ ꯁꯥꯡꯖꯔꯕꯅꯤ, ꯁꯥꯡꯒꯦ ꯁꯥꯡꯒꯦ ꯍꯥꯏꯅ꯫ ꯑꯗꯨ ꯑꯩ ꯍꯣꯠꯅꯕꯗꯤ ꯉꯝꯗ꯭ꯔꯦ꯫ ꯑꯗꯨꯅ ꯁꯣꯏꯗꯅ ꯀꯛꯑꯅꯤ꯫ ꯃꯌꯥꯝ ꯃꯤꯅꯗꯤ ꯁꯝꯗꯣ ꯊꯥꯗꯣꯛ ꯊꯥꯗꯣꯛꯅ ꯆꯠꯅꯕꯗꯣ ꯎꯔꯒ ꯑꯩꯁꯨ ꯊꯥꯗꯣꯛꯑꯒ ꯆꯠꯅꯤꯡꯉꯦꯕ꯫ ꯑꯗꯣ ꯑꯩꯒꯤ ꯁꯝꯁꯤꯅ ꯊꯥꯗꯣꯛꯅ ꯆꯠꯂꯗꯤ ꯀꯩ ꯃꯥꯜꯂꯤꯁꯦ ꯌꯦꯡꯉꯨ꯫ ꯄꯨꯔꯥ ꯁꯤꯒꯤ, ꯑꯩꯒꯤ ꯁꯤꯒꯤ ꯄꯨꯔꯥ ꯀꯩꯅꯣꯁꯤꯅꯤ꯫ ꯁꯝꯁꯦ ꯁꯤꯒꯤ ꯐꯤꯕꯝꯁꯤꯅꯤ ꯑꯩꯅ ꯐꯜꯂꯤꯁꯦ꯫ ꯐꯅ ꯅꯤꯡꯂꯣꯝꯗ ꯁꯝꯁꯦ ꯊꯥꯗ, ꯑꯩ ꯍꯧꯖꯤꯛ ꯆꯣꯠꯂꯦ ꯍꯥꯏꯅ ꯑꯩꯅ ꯃꯥꯡꯂꯣꯝꯗ ꯑꯗꯨꯝ ꯊꯥꯗꯕꯅꯤ꯫ ꯅꯤꯡꯂꯣꯝꯗ ꯐꯅ ꯊꯥꯗꯈ꯭ꯔꯁꯨ ꯁꯝꯁꯦ ꯌꯥꯝ ꯐꯜꯂꯦ ꯍꯥꯏꯕ꯫ ꯑꯗꯨꯅ ꯑꯩꯅ ꯐꯅ ꯍꯥꯏꯔꯁꯨ ꯑꯩ ꯀꯩꯅꯣ ꯇꯧꯕꯗꯣ ꯅꯨꯡꯉꯥꯏꯇꯦꯕ꯫ ꯐꯟꯅ ꯇꯥꯏꯌꯦꯕ, ꯑꯩꯈꯣꯏꯒꯤ ꯅꯞꯁꯟꯅ ꯎꯏ ꯎꯏ ꯂꯥꯎꯅ ꯇꯥꯕꯗꯣ ꯅꯠꯇꯦꯕ, ꯌꯥꯝ ꯐꯜꯂꯦꯕ ꯁꯝꯁꯦ꯫ ꯑꯗꯨꯅ ꯑꯩ ꯊꯥꯗꯣꯛꯄꯒꯤꯁꯨ ꯎꯄꯥꯏ ꯂꯩꯖꯗꯦ꯫ ꯑꯗꯒꯤ ꯊꯥꯗꯣꯛꯅꯁꯨ ꯑꯍꯟꯁꯤꯡ ꯇꯤꯟꯕ ꯃꯐꯝꯗ ꯊꯥꯗꯣꯛꯅ ꯐꯔ ꯐꯔ ꯇꯧꯕꯗꯨꯁꯨ ꯅꯨꯡꯉꯥꯏꯇꯦ꯫ ꯂꯣꯏꯁꯤꯜꯂꯛꯄꯗ ꯑꯗꯨꯝ ꯁꯝꯕꯨꯟꯗ ꯇꯥꯕ ꯑꯩꯒꯤꯁꯦ꯫ ꯃꯌꯥꯝ ꯊꯣꯡ ꯌꯧꯔꯦ, ꯔꯦꯕꯤꯇꯥ ꯉꯥꯏꯔꯤ꯫ ꯃꯥꯁꯨ ꯌꯧꯔꯛꯑꯅꯤ꯫ ꯅꯨꯡꯁꯥ ꯁꯥꯕꯅ ꯃꯥ ꯆꯠꯇꯣꯏꯃꯤꯅ ꯄꯦꯁꯁꯨ ꯄꯨꯔꯛꯇꯦ꯫ ꯍꯥꯏ ꯇꯧꯕ ꯂꯥꯛꯑꯦꯅꯦ꯫ ꯌꯥꯝ ꯌꯥꯡ ꯂꯥꯛꯏꯅꯦ ꯃꯥꯁꯦ꯫ ꯂꯥꯞꯄꯤꯉꯩꯗꯩ ꯅꯣꯛꯄ ꯍꯧꯔꯛꯇ꯭ꯔꯣꯃꯤ ꯃꯥ? ꯚꯤꯗꯤꯑꯣ ꯂꯦꯞꯄꯣ, ꯂꯦꯞꯄꯣ꯫ ꯂꯥꯛꯑꯦ ꯑꯗꯨ꯫ ꯃꯥ ꯂꯥꯞꯄꯤꯉꯩꯗꯩ ꯑꯩ ꯎꯕꯗꯩ ꯅꯣꯛ ꯅꯣꯛ ꯂꯥꯛꯏꯁꯦ ꯎꯔꯦꯗꯅ꯫ ꯋꯥꯎ, ꯅꯪꯗꯤ ꯃꯑꯣꯡ ꯈꯨꯇꯥ ꯑꯃ꯫ ꯑꯩꯉꯣꯟꯗꯁꯨ ꯅꯪ ꯈꯤꯇꯪ ꯃꯑꯣꯡ ꯇꯥ ꯂꯥꯛꯑꯣ ꯍꯥꯏꯔꯣ, ꯀꯩꯗꯧꯒꯦ ꯅꯪ? ꯑꯩꯉꯣꯟꯗꯁꯨ ꯅꯪ ꯃꯑꯣꯡ ꯇꯥ ꯂꯥꯛꯑꯣ ꯍꯥꯏꯔꯛꯇ꯭ꯔꯤ ꯀꯩꯅꯣ? ꯑꯁꯤ ꯔꯦꯕꯤꯇꯥꯅꯤ ꯌꯦꯡꯉꯣ, ꯃꯑꯣꯡ ꯇꯥꯗ꯭ꯔꯁꯦ ꯌꯦꯡꯉꯣ꯫ ꯅꯪ ꯑꯩꯉꯣꯟꯗ ꯀꯞꯇꯥꯟ ꯂꯤꯠꯂ ꯂꯥꯛꯑꯣ ꯍꯥꯏ꯫ ꯑꯗꯩ ꯁꯩꯇꯃꯛꯀꯤ ꯅꯪ ꯉꯁꯤ ꯌꯥꯝ ꯅꯥꯟꯅ ꯂꯥꯛꯄꯩ ꯋꯥꯅꯤ꯫ ꯑꯩꯅ ꯒ꯭ꯔꯦ ꯀꯂꯔ ꯑꯁꯦ ꯑꯩꯅ ꯄꯥꯝꯖꯈ꯭ꯔꯕ꯫ ꯅꯪꯅ ꯂꯩꯔꯝꯗꯥꯏꯗꯤ ꯅꯪ ꯑꯩꯉꯣꯟꯗ ꯇꯥꯛꯇꯦꯅꯦ ꯅꯪ꯫ ꯑꯩꯈꯣꯏ ꯆꯠꯂꯒꯦ꯫ ꯏꯕꯥꯅꯤ ꯍꯧꯖꯤꯛ ꯆꯠꯂꯦ꯫ ꯀꯩꯗꯧꯕ ꯆꯠꯂꯤꯅꯣ? ꯑꯩꯈꯣꯏꯕꯥꯅꯤ ꯍꯧꯖꯤꯛ ꯔꯦꯕꯤꯇꯥꯒꯤ ꯁꯝ ꯀꯛꯄ ꯆꯠꯂꯦ꯫ ꯍꯣꯔꯦꯟ ꯃꯥꯏ ꯃꯁꯝꯁꯦ ꯀꯛꯑꯒ ꯌꯦꯡꯍꯜꯂꯛꯑꯒꯦ꯫ ꯐꯠ ꯂꯥꯎꯅ ꯍꯥꯏꯕꯤꯔꯒ ꯑꯩ ꯂꯩ꯫ ꯉꯔꯥꯡ ꯑꯩꯉꯣꯟꯗ ꯀꯣꯃꯦꯟꯗ ꯃꯗꯥꯔꯤꯁꯦ ꯈꯤꯇꯪ ꯁꯥꯡꯅ ꯎꯍꯜꯂꯛꯑꯣ ꯍꯥꯏꯅ ꯃꯤ ꯑꯃꯅ ꯍꯥꯏꯔꯛꯑꯦꯕꯀꯣ꯫ ꯑꯗꯨꯅ ꯃꯗꯥꯔꯤꯁꯦ ꯈꯤꯇꯪ ꯀꯥꯞꯄꯤꯔꯒꯦ꯫ ꯃꯥꯁꯦ ꯑꯂꯥꯞꯄꯗ ꯂꯩꯕ꯭ꯔꯥ ꯀꯩꯅꯣ? ꯌꯥꯝ ꯀꯨꯏꯔꯦ ꯎꯗꯕ, ꯈꯤꯇꯪ ꯁꯥꯡꯅ ꯀꯥꯞꯄꯝꯃꯗꯤ ꯅꯨꯡꯉꯥꯏꯗꯧ ꯃꯥꯜꯂꯦꯅ ꯍꯥꯏꯔꯛꯄ꯫ ꯑꯣ꯫ ꯑꯩꯁꯨ ꯍꯥꯏꯗꯤ ꯅꯨꯡꯉꯥꯏꯔꯛꯇ꯭ꯔꯤꯕ꯫ ꯑꯩ ꯀꯥꯞꯇꯤ ꯀꯥꯞꯄꯤꯃꯦꯕ꯫ ꯑꯗꯨꯅ ꯑꯩꯅ ꯑꯗꯨ ꯏꯗꯤꯠ ꯇꯧꯕꯗ ꯑꯗꯨꯒꯤ ꯃꯇꯦꯛꯇꯣ ꯈꯔ ꯀꯩꯅꯣ ꯇꯧꯈ꯭ꯔꯕ꯫ ꯑꯣ꯫ ꯑꯗꯨ ꯁꯝꯗꯨ ꯅꯪ ꯁꯕꯁꯀ꯭ꯔꯥꯏꯕꯔꯅꯤꯅ꯫ ꯃꯣꯏꯁꯨ ꯃꯣꯏꯁꯨ ꯃꯣꯏ ꯌꯦꯡꯅꯤꯡꯕꯗꯣ ꯂꯥꯞꯅꯒ ꯂꯩꯔꯗꯤ ꯍꯥꯏꯖꯔꯛꯏꯃꯤꯅꯀꯣ꯫ ꯍꯣꯏ꯫ ꯑꯗꯣ ꯉꯁꯤꯗꯤ ꯈꯔ ꯌꯥꯡꯅ, ꯈꯔ ꯁꯥꯡꯅ ꯀꯩꯅꯣ ꯇꯧꯔꯕꯅꯤ, ꯌꯦꯡꯍꯜꯂꯕꯅꯤ꯫ ꯑꯗ ꯁꯤ ꯆꯪꯉꯤ ꯂꯝꯕꯤꯁꯦ, ꯑꯁꯤ ꯃꯅꯨꯡꯒꯤ ꯁ꯭ꯀꯨꯜꯁꯦ ꯑꯩꯈꯣꯏ ꯇꯝꯃꯛꯄ ꯁ꯭ꯀꯨꯜꯅꯦꯕ꯫ ꯑꯥꯗ ꯎꯔꯤꯁꯦ ꯏꯟꯗ꯭ꯔꯃꯅꯤꯁꯦ꯫ ꯑꯣ, ꯑꯁꯤꯅ ꯏꯟꯗ꯭ꯔꯃꯅꯤ ꯍꯥꯏꯗꯣ? ꯂꯣꯏꯔꯦ, ꯃꯗꯥꯔꯤ ꯂꯣꯏꯔꯦ꯫ ꯑꯩꯈꯣꯏ ꯌꯧꯔꯦ꯫ ꯁꯤꯒꯅꯤ ꯑꯩꯈꯣꯏꯅ ꯆꯪꯗꯣꯏꯁꯦ꯫ ꯑꯩ ꯑꯃꯨꯛꯐꯥꯎ ꯆꯪꯗ꯭ꯔꯤꯉꯣ꯫ ꯑꯩꯈꯣꯏ ꯃꯅꯨꯡ ꯌꯧꯔꯒ ꯎꯠꯂꯛꯑꯒꯦꯀꯣ꯫ ꯑꯩꯈꯣꯏꯁꯤꯒ ꯇꯧꯔꯤꯁꯤꯁꯦ ꯌꯦꯡꯉꯨ, ꯎꯇ꯭ꯔꯥ ꯄꯇ꯭ꯔꯥ ꯍꯪꯒꯠ ꯍꯟꯗꯥ ꯆꯠꯅ꯫ ꯀꯥꯏꯗꯅꯣ ꯍꯪꯉꯦ, ꯃꯤꯁꯦ ꯖꯤꯝ ꯁꯥꯟꯅꯕ꯫ ꯀꯥꯏꯗꯅꯣ ꯑꯩ ꯈꯪꯗꯦ, ꯏꯕꯥꯅꯤ ꯁꯣꯝꯗ ꯏꯁꯇꯥꯏꯜ ꯇꯧ ꯂꯥꯛꯑꯒ ꯈꯪꯗꯦ꯫ ꯃꯊꯛ ꯍꯥꯏꯗꯨꯒꯗꯤ꯫ ꯏꯃꯥ, ꯑꯩꯈꯣꯏ ꯑꯣꯖꯥ, ꯏꯁ, ꯑꯗꯨꯅꯤ꯫ ꯅꯪꯅ ꯂꯩꯔꯝꯕꯩ ꯋꯥꯅꯤꯗ꯫ ꯉꯥꯎꯋꯦꯕꯣ ꯑꯩꯗꯤ꯫ ꯃꯥꯗꯤ ꯃꯅꯨꯡ ꯆꯪꯉꯨꯏꯔꯣ? ꯐꯖꯕ? ꯃꯥ ꯒꯦꯝ ꯀꯥꯞꯄꯨꯗꯥꯏ ꯑꯗꯨꯗꯤ꯫ ꯀꯅꯥ ꯀꯅꯥ ꯇꯧꯔꯛꯇꯣꯏꯅꯣ? ꯇꯧꯔꯣ, ꯀꯥꯏ ꯀꯥꯏꯗꯅꯣ? ꯅꯨꯡꯉꯥꯏꯔꯤꯕꯣ? ꯅꯨꯡꯉꯥꯏ꯫ ꯅꯪꯕꯨ ꯀꯥꯞꯄꯤꯕꯅꯦ? ꯀꯥꯞꯄꯤ꯫ ꯁꯤꯗ ꯍꯦꯌꯔ ꯋꯥꯁ ꯇꯧꯁꯤꯔꯥ, ꯍꯦꯌꯔ ꯋꯥꯁ ꯇꯧꯔꯣ꯫ ꯅꯪ ꯍꯦꯛꯇ ꯊꯝꯃꯨꯔꯣ꯫ ꯍꯣꯏ, ꯏꯕꯦꯝꯃ, ꯑꯗꯨꯅ ꯁꯝꯒꯤ ꯃꯇꯨꯡ ꯏꯟꯅ, ꯃꯥꯒꯤ ꯃꯇꯨꯡ ꯏꯟꯅ ꯂꯩꯗꯅꯀꯣ꯫ ꯑꯗꯨꯗꯤ ꯂꯩꯔꯅ ꯐꯖꯅꯤ ꯅꯪ꯫ ꯑꯩꯅꯁꯨ ꯍꯣꯠꯅꯕ ꯉꯝꯒꯗꯕ꯫ ꯇꯤꯎꯅꯦ, ꯃꯁꯝ ꯌꯥꯝꯕꯅꯦ, ꯌꯦꯡꯉꯨꯗꯨꯒ ꯅꯪ ꯂꯦꯌꯔ ꯑꯣꯏꯅ ꯇꯧꯒꯦꯔꯥ? ꯑꯁꯤꯅꯦ, ꯀꯩꯅꯣ ꯑꯗꯨꯝ ꯁꯤꯝꯄꯜ ꯚꯤ ꯇꯥꯏꯞꯇ ꯀꯩꯅꯣ, ꯐꯦꯗꯔ ꯀꯛꯄꯅ ꯐꯖꯔꯣꯏꯗ꯭ꯔꯥ? ꯃꯃꯥꯡꯗ ꯁꯨꯃꯥꯏꯅ ꯍꯨꯟꯊꯔꯒ ꯂꯩꯅꯤ꯫ ꯄꯥ, ꯄꯥ, ꯄꯥ ꯇꯧꯔ꯫ ꯑꯗꯣ ꯑꯩꯒꯤꯗꯤ ꯍꯧꯖꯤꯛ ꯍꯥꯏꯗꯤ ꯁꯝꯁꯦ ꯌꯥꯝ ꯇꯤꯡꯈ꯭ꯔꯕꯅꯤꯅ ꯐꯖꯒꯗ꯭ꯔꯥ? ꯈꯔ ꯍꯥ ꯂꯩꯔꯣꯏꯗ꯭ꯔꯥ? ꯈꯔ ꯆꯍꯤ ꯆꯞꯅ ꯁꯦꯝꯃ ꯂꯣꯏꯔꯦꯗꯅ꯫ ꯍꯥ? ꯆꯞꯅ ꯁꯦꯝꯃ ꯂꯣꯏꯔꯦꯗꯅ꯫ ꯑꯗꯨ ꯉꯥꯏꯍꯥꯛꯇꯪꯗꯤ ꯁꯦꯝꯍꯧꯔꯦ, ꯉꯥꯏꯍꯥꯛ ꯂꯩꯔ ꯑꯃꯨꯛ ꯀꯩꯅꯣ ꯇꯧꯗ꯭ꯔꯒꯗꯤ ꯌꯦꯡꯁꯤ꯫ ꯉꯥꯏꯈꯣ, ꯑꯩ ꯑꯝꯇꯪ ꯂꯣꯏꯈꯤꯒꯦ꯫ ꯉꯔꯥꯡꯁꯨ ꯇꯧꯔꯤꯅꯦ꯫ ꯁꯝꯁꯦ ꯀꯛ ꯂꯣꯏꯔꯒ ꯐꯖ ꯊꯣꯔꯛꯇꯣꯏꯔꯥ, ꯑꯃꯨꯛ ꯊꯤꯖꯤꯟꯈꯤꯗꯣꯏꯔꯥ ꯈꯪꯄꯣꯟꯇꯦ꯫ ꯉꯥꯏꯍꯥꯛꯇꯤ ꯁꯥꯡꯉꯝꯃꯤ ꯅꯠꯇ꯭ꯔꯥ? ꯑꯗꯨꯅꯤ ꯑꯩꯒꯤ ꯁꯤ ꯁꯝꯁꯦ ꯄꯨꯅ ꯆꯠꯄꯗ ꯑꯩ ꯀꯣꯛ ꯆꯤꯛꯑꯝꯃꯣꯏꯗ꯭ꯔꯅ ꯈꯟꯕ ꯌꯦꯡꯉꯣ꯫ ꯑꯗꯨꯅ ꯑꯩꯅꯅꯦ ꯀꯣꯛꯀ ꯂꯨꯔꯒ ꯀꯥꯔꯒ ꯁꯝꯒ ꯄꯨꯟꯁꯤꯟꯕꯗ ꯂꯥꯏꯕꯛꯁꯦ ꯆꯤꯡꯊꯔꯛꯏꯅꯅꯦ ꯑꯩꯕꯣ꯫ ꯗꯤꯁꯥꯏꯠ ꯇꯧꯔꯕꯣ? ꯀꯔꯝꯕ ꯃꯑꯣꯡ ꯀꯛꯀꯅꯤ ꯍꯥꯏꯅ? ꯑꯝꯇꯪ ꯌꯦꯡꯉꯣ, ꯑꯩ ꯃꯥꯏꯁꯦ ꯁꯝꯁꯤꯒ ꯑꯝꯇꯪ ꯌꯦꯡꯉꯨꯅꯦ꯫ ꯗꯤꯁꯥꯏꯠ ꯇꯧ, ꯅꯣꯏ ꯁꯣꯝꯗ ꯍꯥꯏꯔꯛꯎꯗꯅ꯫ ꯅꯪꯅ ꯇꯧꯔꯛꯄꯗꯨꯒ ꯁꯝꯒꯤ ꯃꯇꯨꯡ ꯏꯟꯅ꯫ ꯑꯩꯒꯤ ꯁꯝꯁꯤꯗꯤ ꯌꯥꯝ ꯌꯥꯝꯕꯅꯦꯕ꯫ ꯁ꯭ꯇꯦꯞ ꯀꯛꯑꯒꯅꯦ, ꯁ꯭ꯇꯦꯞ ꯇꯪ ꯍꯦꯟ ꯀꯣꯟꯅ ꯁꯝ ꯑꯩ ꯍꯥꯏꯒꯦ, ꯑꯩꯅ ꯍꯥꯏꯒꯦꯁꯦ, ꯁꯝꯁꯦ ꯀꯛꯄ, ꯑꯩꯈꯣꯏ ꯈꯨꯜꯂꯛꯁꯤꯒ ꯑꯩꯈꯣꯏꯅ ꯀꯨꯔꯇꯥ ꯁꯦꯠꯄ ꯃꯤꯅ ꯍꯥꯏꯗꯤ ꯆꯥꯟꯅꯗꯕ ꯁꯦꯠ ꯀꯛꯄꯁꯨ ꯐꯖꯗꯦꯗꯅ, ꯅꯠꯇ꯭ꯔꯅꯦ? ꯁꯦ ꯃꯃꯥꯡꯗꯅꯦ, ꯁꯤ ꯄꯨꯔꯥ ꯑꯩꯈꯣꯏꯒꯤ ꯐꯦꯗꯔ ꯑꯗꯨꯃꯥꯏꯅ ꯍꯨꯗꯍꯜꯂꯣ꯫ ꯑꯩꯈꯣꯏꯒꯤ ꯂꯦꯖꯔ ꯑꯗꯨꯃꯥꯏꯅ꯫ ꯑꯗꯩ ꯃꯅꯤꯡꯗ ꯅꯣꯔꯃꯦꯜ ꯚ꯭ꯌꯨ ꯑꯗꯨꯝ ꯊꯝꯃꯣ꯫ ꯑꯗꯨ ꯐꯖꯕꯅꯦ꯫ ꯈꯪꯉꯕ? ꯑꯗꯣ ꯍꯣꯔꯦꯟ ꯀꯩꯅꯣ ꯇꯧꯔꯣꯏꯗ꯭ꯔꯥ? ꯃꯇꯝ ꯄꯨꯝꯅꯃꯛꯇ꯫ ꯗꯁꯥ ꯀꯌꯥꯝ ꯇꯦꯜꯍꯟꯅꯤꯡꯉꯤꯅꯣ? ꯑꯩꯗꯤ ꯌꯥꯝꯅꯗꯤ ꯁꯥꯡꯍꯟꯅꯤꯡꯗ꯭ꯔꯦꯕꯣ ꯑꯩ꯫ ꯑꯩꯁꯦ ꯏꯁꯥꯒꯤ ꯁꯝꯁꯦ ꯁ꯭ꯋꯥꯏꯗꯨꯗ ꯊꯝꯃꯦꯕ ꯑꯩ ꯃꯇꯝ ꯄꯨꯝꯅꯃꯛꯇ꯫ ꯑꯣ, ꯑꯗꯨꯗꯤ ꯍꯟꯗꯛꯇꯅꯦꯕ ꯑꯩꯅ꯫ ꯇꯥꯔꯕꯣ? ꯑꯩꯅ ꯍꯥꯏ ꯂꯦꯌꯔꯒꯗꯣ, ꯑꯗꯨꯗꯤ ꯑꯁꯥꯡꯕ ꯄꯣꯠꯇ ꯀꯛꯇꯣꯏꯅꯦꯕ, ꯅꯪ ꯁꯥꯡꯍꯟꯅꯤꯡꯕ ꯅꯪ ꯇꯥꯔꯗꯤ꯫ ꯁꯤꯝꯄꯜ ꯑꯗꯨꯝ ꯁꯣꯔꯠ ꯇꯧꯅꯤꯡꯉꯦ꯫ ꯑꯩ ꯇꯦꯟꯗꯤ ꯇꯦꯜꯍꯟꯅꯤꯡꯉꯤꯗꯣ꯫ ꯂꯣꯡ ꯇꯥꯏꯞꯇ꯫ ꯅꯣꯏ ꯐꯣꯇꯣ ꯂꯩꯕ꯭ꯔꯥ? ꯐꯣꯇꯣ ꯂꯩꯔꯗꯤ ꯑꯩ ꯐꯣꯇꯣꯗꯩ ꯌꯦꯡꯒꯦ꯫ ꯑꯗꯣ ꯉꯍꯥꯟꯃꯨꯛ ꯄꯨꯖꯥꯗ ꯀꯛꯈꯤꯕꯗꯣ, ꯑꯗꯨꯗꯩ ꯈꯤꯇꯪ, ꯃꯥꯏ ꯐꯨꯔꯤꯠ ꯑꯃꯗ ꯈꯔ ꯃꯣꯠꯄꯅꯦ꯫ ꯑꯩꯅꯅꯦ ꯃꯑꯣꯡ ꯃꯑꯣꯡ ꯁꯦꯠꯄꯗꯣ ꯑꯣꯏꯗꯤ ꯀꯛꯅꯤꯡ ꯃꯑꯣꯡ ꯀꯛꯆꯕ꯫ ꯅꯪ ꯁꯪꯒꯦꯟꯗꯤ ꯃꯌꯥꯏꯗ ꯈꯥꯏꯕ꯭ꯔꯥ ꯁꯝ? ꯁꯥꯏꯠꯇ ꯈꯥꯏꯕ꯭ꯔꯥ? ꯑꯩꯁꯦ ꯇꯤꯡꯉꯕꯩ ꯃꯇꯨꯡꯗꯅꯦ, ꯇꯤꯡꯕ ꯃꯇꯝꯗ ꯑꯩ ꯃꯌꯥꯏꯗ ꯈꯥꯏꯈꯤꯕ꯫ ꯑꯗꯣ ꯇꯤꯡꯉꯒ ꯃꯌꯥꯏ ꯈꯥꯏꯕꯁꯦ ꯁꯨꯝ ꯊꯥꯗꯅꯤꯡ ꯃꯑꯣꯡꯗꯗꯤ ꯑꯗꯨꯝ ꯊꯥꯗꯖꯩ꯫ ꯑꯗꯣ ꯑꯩ ꯑꯦꯛꯖꯦꯛ ꯃꯁꯥꯒꯤꯗꯤ ꯁꯤ ꯃꯌꯥꯏ ꯋꯥꯏꯁꯦ ꯑꯣꯏ, ꯃꯁꯥꯒꯤꯗꯤ꯫ ꯍꯥ? ꯁꯤꯅꯤ ꯀꯛꯇꯣꯏꯁꯦ ꯅꯪꯁꯦ꯫ ꯁꯦ꯫ ꯀꯥꯔꯟ ꯕꯤꯜ ꯂꯩ꯫ ꯀꯥꯔꯟ ꯕꯤꯜ ꯑꯃ ꯃꯤꯡꯗ꯫ ꯑꯩ ꯃꯤꯡꯗ ꯀꯔꯤꯝ ꯂꯩꯇꯦ꯫ 700꯫ ꯁ꯭ꯄꯥ ꯇꯧꯕꯁꯦ ꯁꯝꯗꯤ ꯃꯣꯟ ꯃꯣꯟ ꯂꯥꯎꯅ ꯁꯝꯗꯤ ꯐꯩ꯫ ꯏꯕꯥꯅꯤ ꯉꯁꯤ ꯗꯨꯀꯥꯟ ꯈꯪꯕ ꯑꯣꯏꯅ ꯂꯥꯛꯑꯦꯗꯅ, ꯃꯊꯪꯗꯩ ꯈꯪꯉꯦꯗꯅ, ꯃꯊꯪꯗꯩ ꯂꯥꯛꯅꯤꯡꯕ ꯃꯇꯝ ꯂꯥꯛꯆꯔꯝꯃꯤ꯫ ꯁꯝ ꯀꯛꯅꯤꯡꯕ ꯃꯤ ꯄꯨꯝꯅꯃꯛ ꯂꯥꯛꯄ ꯌꯥꯅꯤ ꯁꯤꯒ꯫ ꯃꯐꯝꯁꯨ ꯌꯥꯝ ꯅꯥꯜꯂꯦ꯫ ꯊꯝꯃꯣ, ꯊꯝꯃꯣ, ꯆꯥꯛ ꯆꯥꯁꯦ꯫ ꯃꯤ ꯑꯅꯤ ꯂꯥꯛꯑꯕꯤ꯫ ꯅꯪ ꯂꯦꯁꯁꯦ ꯀꯌꯥꯝ ꯂꯧꯊꯣꯛꯇꯣꯏꯅꯣ ꯍꯥꯏꯔꯣ, ꯂꯦꯁ ꯇꯧꯔꯛꯑꯦ ꯍꯥꯏꯕ꯫ ꯑꯩꯅ ꯅꯉꯣꯟꯗ ꯅꯝꯗꯅ ꯐꯣꯟ ꯇꯧꯔꯤ ꯀꯩꯒꯤꯅꯣ ꯈꯪꯉꯕ? ꯁꯤ ꯏꯁꯩꯁꯦ ꯇꯥꯕ ꯅꯨꯡꯉꯥꯏꯌꯦꯕꯀꯣ꯫ ꯑꯣ꯫ ꯍꯥ? ꯁꯤ ꯏꯁꯩ ꯇꯥꯕ ꯅꯉꯣꯟꯗ ꯑꯩꯅ ꯐꯣꯟ ꯇꯧꯔꯤ꯫ ꯇꯥꯕ ꯌꯥꯝ ꯅꯨꯡꯉꯥꯏꯕ꯫ ꯑꯗꯨꯒ ꯊꯝꯃꯣ꯫ ꯁꯤ ꯌꯥꯔꯦꯀꯣ? ꯑꯗꯨꯒ ꯌꯥꯔꯅꯤ꯫ ꯑꯩꯗꯤ ꯀꯥꯎꯊꯣꯛꯎꯔꯦ꯫ ꯑꯩꯒꯤ ꯑꯗꯨꯒꯤ ꯀꯩꯅꯣꯁꯦ ꯊꯝꯃꯦ ꯍꯥꯏꯕ, ꯍꯦꯂꯣꯇꯣꯟꯁꯦ꯫ ꯁꯤ ꯌꯥꯔꯦ, ꯁꯤꯒ ꯊꯝꯕꯤꯔꯣ꯫ ꯀꯥꯏ? ꯅꯪ ꯃꯅꯤꯡꯗ ꯄꯨꯔ ꯆꯠꯂꯣ, ꯌꯥꯝꯗꯧ ꯃꯥꯜꯂꯦ꯫ ꯌꯥꯅꯤ, ꯌꯥꯅꯤ꯫ ꯁꯤꯗ ꯌꯥꯅꯤ꯫ ꯑꯩ ꯁꯝꯁꯦ ꯀꯛ ꯂꯣꯏꯔ ꯀꯔꯤ ꯑꯣꯏꯗꯣꯏꯕ ꯈꯪꯗꯦ꯫ ꯏꯌꯥ, ꯅꯣꯏ ꯀꯩꯗꯧꯕꯩ ꯏꯁꯩ ꯃꯨꯊꯈ꯭ꯔꯤꯅꯣ? ꯍꯥ? ꯑꯩꯅ ꯏꯁꯩ ꯑꯃ ꯀꯩꯗꯧꯕꯩꯅꯣ ꯁꯦ? ꯀꯩꯗꯧꯕ? ꯀꯨꯠꯅ ꯂꯩꯔꯤꯁꯦ? ꯑꯩ ꯃꯁꯥꯏ ꯀꯨꯠꯄꯅꯤ꯫ ꯍꯥꯟꯅꯗꯩꯔꯥ? ꯑꯩ ꯊꯦꯡꯒꯥꯏ ꯈꯣꯡꯒꯥꯏꯅ ꯇꯧꯔꯤꯔꯥ? ꯅꯪ ꯃꯁꯥꯏ ꯀꯨꯠꯄꯅꯤ꯫ ꯅꯠꯇꯦ ꯍꯥꯏꯕ, ꯏꯁꯩ ꯌꯥꯝ ꯅꯨꯡꯉꯥꯏꯅ ꯇꯥꯈꯠꯂꯛꯄꯗ ꯏꯁꯩꯗꯣ ꯃꯨꯠ ꯂꯩꯔꯝꯕꯩ ꯋꯥꯅꯦꯕ꯫ ꯏꯁꯩꯗꯨꯒꯤ ꯔꯣꯁꯁꯦ ꯂꯧꯈꯠꯂꯛꯄꯗ ꯃꯨꯠꯅ ꯂꯩꯔꯝꯃꯦꯕ, ꯈꯪꯍꯧꯗꯕꯩ ꯋꯥꯅꯤ ꯃꯨꯠꯈꯤꯕꯒ꯫ ꯄ꯭ꯔꯗꯤꯞꯅ ꯃꯣꯕꯥꯏꯜ ꯀꯩꯅꯣ ꯇꯧꯔꯝꯃꯅꯤ, ꯍꯨꯟꯗꯣꯛꯂꯝꯃꯅꯤ꯫ ꯕꯦꯕꯤꯇꯥ, ꯐꯝꯃꯨ, ꯐꯝꯃꯨ꯫ ꯅꯪꯒꯤꯗꯁꯨ ꯅꯣꯡꯃ ꯂꯥꯛꯇꯣꯏꯃꯤ꯫ ꯅꯪꯒꯤ ꯖꯍꯥꯅꯦ, ꯖꯍꯥ ꯆꯠꯄꯩ ꯃꯊꯧ ꯂꯩꯔꯗꯤ ꯍꯥꯏꯔꯛꯎꯀꯣ꯫ ꯑꯩ ꯔꯦꯗꯤ ꯂꯩꯖꯩ ꯑꯦꯛꯖꯥꯝ ꯃꯇꯝꯗ꯫ ꯅꯪꯒꯤ ꯑꯣꯏꯅꯗꯤ ꯍꯥꯏꯃꯤ, ꯑꯇꯣꯞꯄꯒꯤ ꯑꯣꯏꯅꯗꯤ ꯉꯝꯃꯣꯏ, ꯅꯪꯒꯤ ꯑꯣꯏꯅ ꯍꯥꯏꯃꯤ꯫ ꯍꯥꯏꯗꯤ ꯑꯩꯅ ꯍꯥꯏꯕꯗ ꯃꯥꯅ ꯃꯇꯝ ꯄꯨꯝꯅꯃꯛꯇ ꯌꯥꯕꯅꯤꯅ ꯃꯥꯏꯗꯨꯁꯨ ꯑꯩꯅꯗꯤ ꯌꯥꯐꯝ ꯊꯣꯛꯏꯗꯅ꯫ ꯃꯥꯒꯤ ꯑꯣꯏꯔꯒꯗꯤ ꯁꯨꯡꯁꯣꯏ ꯁꯣꯏꯗꯅ ꯑꯩ ꯃꯇꯝ ꯄꯨꯝꯅꯃꯛꯇ ꯔꯦꯗꯤ ꯂꯩꯖꯩꯀꯣ꯫ ꯅꯪ ꯀꯥꯎꯒꯅꯨꯀꯣ꯫ ꯂꯨꯄꯥ ꯀꯌꯥ? ꯈꯥꯏꯕꯣꯛ ꯌꯧꯔꯦ, ꯈꯥꯏꯕꯣꯛ ꯌꯧꯔꯦ꯫ ꯃꯌꯥꯝ, ꯑꯩ ꯁꯝ ꯀꯛꯄꯁꯦ ꯍꯧꯖꯤꯛ ꯈꯥꯏꯕꯣꯛ ꯌꯧꯔꯦ꯫ ꯍꯧꯖꯤꯛꯀꯤ ꯐꯤꯕꯝꯅꯤ ꯁꯤ꯫ ꯍꯌꯦꯡ ꯐꯥꯏꯅꯦꯜ ꯂꯨꯛꯁꯦ ꯍꯧꯖꯤꯛꯇꯒꯤ ꯄꯨꯡꯃꯨꯛ ꯃꯇꯨꯡꯗ ꯐꯥꯏꯅꯦꯜ ꯂꯨꯛꯁꯦ ꯂꯥꯛꯀꯅꯤ꯫ ꯍꯧꯖꯤꯛꯀꯤ ꯑꯩ ꯇꯧꯔꯤꯁꯦ, ꯑꯩ ꯐꯤꯕꯝꯁꯦ ꯀꯩꯅꯣ ꯇꯧꯔꯤꯁꯤꯕꯣ? ꯑꯩꯒꯤ ꯁꯝꯁꯦ ꯌꯥꯝ ꯁꯥꯊꯤꯅ ꯋꯥꯔꯦ ꯍꯣꯠꯅꯕꯗ, ꯑꯗꯨꯅ ꯑꯩ ꯈꯤꯇꯪ ꯁꯣꯔꯠꯇꯣ ꯑꯣꯏꯍꯜꯂꯒꯦ ꯍꯥꯏꯅ, ꯀꯣꯛ ꯂꯨꯕ ꯈꯣꯠꯄꯗꯁꯨ ꯈꯔ ꯐ꯭ꯔꯤ ꯑꯣꯏꯅꯕ ꯑꯗꯨꯒꯤꯅꯤ꯫ ꯃꯌꯥꯝ ꯂꯣꯏꯔꯒ ꯌꯦꯡꯍꯜꯂꯛꯑꯒꯦ꯫ ꯁꯣꯝꯗꯁꯨ ꯃꯤ ꯁ꯭ꯄꯥ ꯇꯧꯅꯔꯤ꯫ ꯑꯇꯣꯝꯕꯤꯗꯨꯗꯤ ꯋꯥ ꯐꯖꯅ ꯉꯥꯡ ꯍꯩꯌꯦ꯫ ꯑꯗꯨ ꯑꯍꯟꯗꯨꯒ ꯃꯁꯛ ꯃꯥꯟꯅꯩ꯫ ꯑꯍꯟꯗꯣ ꯀꯅꯥ ꯃꯥꯜꯂꯤꯅꯣ ꯑꯗꯣ? ꯑꯍꯟꯗꯨꯅ ꯃꯥ ꯈꯔ ꯃꯆꯨꯁꯨ ꯃꯨꯔꯦ꯫ ꯃꯁꯛ ꯈꯔ ꯇꯣꯉꯥꯜꯂꯤꯅꯦ ꯑꯍꯟꯗꯣ꯫ ꯑꯗꯨ ꯀꯩꯅꯣ ꯃꯇꯣꯟꯗ ꯈꯔ ꯀꯩꯅꯣ ꯇꯧ꯫ ꯃꯌꯥꯝ ꯀꯛꯄꯗꯤ ꯂꯣꯏꯗ꯭ꯔꯤ꯫ ꯋꯥꯠꯂꯤ꯫ ꯄꯥꯊꯥꯕꯗꯣ ꯀꯨꯏꯔꯦ꯫ ꯑꯩꯒꯤ ꯁꯝꯒꯤ ꯐꯤꯕꯝꯁꯦ ꯍꯧꯖꯤꯛ ꯁꯤ ꯌꯧꯔꯦ꯫ ꯋꯥꯠꯂꯤꯗꯨꯁꯨ ꯐꯤꯅꯤꯁꯤꯡ ꯋꯥꯠꯂꯤ꯫ ꯑꯩꯅ ꯈꯔ ꯇꯦꯟ ꯀꯛꯊꯠꯂꯕ ꯋꯥꯏꯗꯤ ꯐꯖꯅ ꯁꯪꯉꯦ ꯑꯣꯟꯗꯤ꯫ ꯊꯥꯏꯅꯒꯤ ꯀꯩꯅꯣꯅꯦꯕ, ꯄ꯭ꯔꯤꯇꯤ ꯖꯤꯟꯇꯥꯒꯤ ꯁꯨꯃꯥꯏꯅ ꯊꯦꯀꯠ ꯊꯦꯀꯠ ꯂꯩꯕꯗꯣ, ꯑꯗꯨꯅꯦꯕ ꯑꯩ ꯍꯧꯖꯤꯛ ꯀꯣꯛ ꯂꯨꯔꯁꯨꯅꯦ ꯑꯩꯉꯣꯟꯗ ꯍꯥꯏꯗꯤ ꯅꯨꯡꯉꯥꯏꯔꯅꯦꯕ꯫ ꯍꯣꯏ, ꯁꯝꯄꯨ ꯑꯍꯨꯝ ꯑꯍꯨꯝ ꯆꯪꯉꯤ ꯃꯤ꯫ ꯍꯧꯖꯤꯛ ꯄꯦꯀꯦꯠ ꯑꯃꯅ ꯑꯣꯅꯤ꯫ ꯅꯪꯅ ꯕꯥꯏꯛꯀ ꯆꯠ ꯇꯥꯔꯗꯤ ꯇꯥꯕ? ꯑꯗꯨꯝ ꯂꯣꯏ ꯆꯠꯂꯦ꯫ ꯑꯩ ꯈ꯭ꯋꯥꯡꯁꯦ ꯀꯩꯗꯧꯔꯒꯦ? ꯀꯩꯁꯨ ꯇꯧꯗꯦ꯫ ꯑꯁꯤ ꯔꯦꯕꯤꯇꯥꯒꯤꯅꯤ, ꯃꯥꯅ ꯑꯩꯉꯣꯟꯗ ꯎꯞꯍꯜꯂꯤꯅꯤ꯫ ꯑꯩꯁꯨ ꯑꯃ ꯂꯩꯒꯦ ꯇꯧꯔꯤꯕ, ꯑꯗꯨ ꯑꯩꯉꯣꯟꯗ ꯄꯛꯆꯕ꯭ꯔꯥ ꯄꯛꯆꯗꯕ꯭ꯔꯥ ꯑꯗꯨꯒꯤ ꯌꯦꯡꯉꯤꯅꯦ ꯑꯩꯁꯦ꯫ ꯑꯩꯉꯣꯟꯗ ꯁꯤ ꯄꯛꯆꯗꯦ꯫ ꯁꯤ ꯑꯩꯉꯣꯟꯗ ꯄꯛꯆꯗꯦꯕꯣ, ꯄꯛꯆꯕ ꯑꯣꯏꯗꯦ ꯑꯩꯉꯣꯟꯗ꯫ ꯇꯥꯕ? ꯅꯝꯐꯨꯗ ꯅꯉꯣꯟꯗ ꯑꯩ ꯀꯩ ꯃꯥꯜꯂꯤ? ꯀꯩ ꯃꯥꯟꯗꯦ, ꯐꯖꯔꯦꯍꯦ꯫ ꯕꯦꯕꯤꯇꯥꯒꯤꯅꯤꯀꯣ꯫ ꯑꯩꯅ ꯉꯥꯛꯇꯪ ꯎꯞꯁꯜꯂꯤꯅꯤ꯫ ꯄꯛꯆꯕ꯭ꯔꯗꯤ ꯌꯦꯡꯉꯨ ꯃꯉꯣꯟꯗ꯫ ꯄꯛꯆꯕꯅ ꯂꯣꯏꯔꯦ꯫ ꯑꯩꯒꯤ ꯑꯣꯏꯅꯗꯤ ꯌꯥꯝ ꯄꯛꯆꯔꯦ꯫ ꯑꯗꯣ ꯃꯥꯅ ꯈꯪꯗꯦ ꯀꯔꯤ ꯋꯥꯈꯜ ꯈꯜꯂꯤꯕ꯫ ꯑꯩꯗꯤꯀꯣ ꯈꯔ ꯑꯩꯉꯣꯟꯗ ꯄꯛꯆꯅꯕ ꯍꯥꯏꯅꯤ ꯈꯜꯂꯤ ꯀꯩꯅꯣꯁꯦ꯫ ꯌꯥꯏ, ꯑꯩꯉꯣꯟꯗꯗꯤ ꯌꯥꯏ, ꯐꯖꯩ ꯃꯉꯣꯟꯗ꯫ ꯑꯣꯝꯒꯤ ꯑꯃꯨꯛꯇꯪ ꯂꯩꯕꯤꯌꯨꯅ ꯑꯩꯒꯤ꯫ ꯍꯣꯏ, ꯂꯩꯕꯤꯒꯦ꯫ ꯐꯪꯉꯦꯗꯤꯅꯦ꯫ ꯃꯌꯥꯝꯁꯤꯅ ꯍꯥꯏꯕꯤꯔꯣ, ꯃꯉꯣꯟꯗ ꯄꯛꯆꯩ ꯄꯛꯆꯗꯦ ꯍꯥꯏꯗꯣ꯫ ꯃꯌꯥꯝ ꯍꯥꯏꯕꯤꯔꯣ, ꯃꯌꯥꯝꯅ ꯄꯛꯆꯩ ꯍꯥꯏꯗꯤ ꯑꯩꯁꯨ ꯑꯗꯨꯝ ꯂꯩꯖꯒꯦ꯫ ꯄꯛꯆꯗꯦ ꯍꯥꯏꯕ ꯇꯥꯔꯒꯅ ꯑꯩꯅ ꯈꯤꯇꯪ ꯀꯣꯏꯕꯗꯣ ꯄꯥꯝꯃꯤ꯫ ꯑꯗꯣ ꯑꯀꯣꯏꯕꯗ ꯑꯣꯏꯅ ꯑꯩ ꯂꯩꯖꯒꯦ꯫ ꯑꯩꯒꯤ ꯏꯁꯥꯒꯤꯗꯤ ꯑꯀꯣꯏꯕꯗꯣ ꯄꯥꯝꯖꯕ꯫ ꯃꯌꯥꯝꯅ ꯁꯤ ꯄꯛꯆꯩ ꯍꯥꯏꯔꯗꯤ ꯀꯔꯤꯝ ꯀꯥꯏꯗꯦꯕꯀꯣ ꯑꯩꯁꯦ꯫ ꯍꯥꯏꯕꯤꯔꯣ ꯃꯌꯥꯝ ꯀꯣꯃꯦꯟꯇ꯫ ꯃꯥꯅꯦꯀꯣ꯫ ꯅꯨꯃꯤꯠꯇꯣ ꯑꯩ ꯑꯃꯨꯛ ꯀꯞꯇꯥꯟ ꯇꯧꯔꯒꯦ ꯍꯧꯖꯤꯛ ꯅꯨꯃꯤꯠꯇꯨꯒ꯫ ꯅꯪꯅꯅꯦ꯫ ꯁꯤꯗꯤ ꯑꯩꯅ ꯄꯥꯝꯖꯕ ꯑꯣꯏꯔꯦ꯫ ꯌꯥꯝ ꯐꯖꯔꯦ꯫ ꯅꯪ ꯄꯨꯖꯥꯗꯨ ꯑꯗꯨꯝ ꯁꯦꯠꯂꯤꯀꯣ? ꯌꯥꯝ ꯐꯖꯔꯦ ꯉꯁꯤ꯫ ꯁꯝ ꯀꯛꯅꯤꯡꯕ ꯃꯤ ꯂꯩꯔꯁꯨ ꯁꯦ ꯀꯛꯄꯤꯔꯣ꯫ ꯃꯣꯏ ꯗꯨꯀꯥꯟ ꯃꯤ ꯌꯦꯡꯒꯦ, ꯃꯁꯝ ꯌꯦꯡꯒꯦ꯫ ꯃꯁꯝ ꯌꯦꯡꯒꯦ, ꯃꯅꯤꯡ꯫ ꯂꯣꯏꯗ꯭ꯔꯤ ꯀꯛꯄ꯫ ꯀꯛꯄꯕꯨꯗꯤ ꯂꯣꯏꯗ꯭ꯔꯤꯕ, ꯈꯤꯇꯪ ꯐꯤꯅꯤꯁꯤꯡ ꯋꯥꯠꯂꯤ꯫ ꯋꯥꯈꯜ ꯑꯃꯗ ꯁꯥꯎꯖꯔꯤꯕ꯫ ꯂꯣꯏꯔꯕꯣ ꯑꯩꯒꯤꯁꯦ ꯀꯛꯄ? ꯃꯥ ꯂꯥꯛꯑꯒ ꯀꯩ ꯀꯩꯅꯣ ꯈꯤꯇꯪ ꯁꯤ ꯃꯃꯥꯡꯒꯤꯁꯦ꯫ ꯀꯩ ꯍꯥꯏꯕ? ꯅꯪ ꯁꯨꯡꯇꯧ ꯇꯧꯔꯛꯇꯦ ꯋꯥꯔꯤ ꯂꯩ꯫ ꯇꯨꯃꯤꯟꯅ ꯊꯣꯛꯈꯤ ꯋꯥꯔꯤ ꯂꯩ꯫ ꯑꯣꯖꯥ, ꯀꯃꯥꯏꯅ ꯇꯧꯒꯦ? ꯑꯗꯨꯃꯥꯏꯅ ꯈꯪ ꯈꯪ ꯂꯥꯎꯔꯒ ꯇꯧꯔꯤꯁꯦ ꯁꯣꯏꯗ꯭ꯔꯥ? ꯍꯥꯏꯗꯤ ꯀꯩꯅꯣ ꯑꯣꯏꯔ ꯇꯧꯔꯤꯁꯦ, ꯍꯥꯏꯗꯤ ꯏꯀꯪ ꯀꯪꯉ ꯇꯧꯔꯤꯁꯦ꯫ ꯑꯩꯁꯦ ꯕ꯭ꯂꯤꯆꯤꯡꯗꯤ ꯇꯧꯗꯤ ꯇꯧꯔꯦ꯫ ꯑꯣ, ꯑꯩꯁꯦ ꯀꯩꯅꯣ ꯁꯪꯒꯦ꯫ ꯅꯦꯆꯔꯦꯜ ꯕ꯭ꯂꯦꯛꯁꯦ ꯍꯧꯖꯤꯛ ꯁꯥꯎꯠ ꯀꯥꯡꯕꯨꯗ ꯅꯦꯆꯔꯦꯜ ꯕ꯭ꯂꯦꯛ ꯑꯣꯏꯌꯦꯕ ꯁꯝꯗꯣ꯫ ꯈꯪꯕ꯭ꯔꯥ? ꯅꯠꯇꯦ, ꯑꯩꯉꯣꯟꯗ ꯕ꯭ꯔꯥꯎꯟ ꯊꯥꯏ, ꯄꯨꯔꯥ ꯕ꯭ꯔꯥꯎꯟ ꯍꯥꯏꯕ ꯒꯣꯜꯗꯟꯗ ꯆꯠꯂꯤꯅꯦ꯫ ꯑꯗꯨꯃꯥꯏꯅ ꯆꯠꯂꯣ꯫ ꯁꯤꯅ ꯀꯣꯛꯍꯟꯕ ꯌꯥꯔꯣꯏꯍꯦ꯫ ꯕ꯭ꯔꯥꯎꯟ ꯑꯗꯨꯝ ꯂꯥꯛ꯫ ꯕꯕꯤꯇꯥ, ꯆꯥꯛ ꯂꯥꯝꯃꯕꯣ? ꯆꯥꯅꯤꯡꯉꯦ, ꯆꯥꯛ ꯆꯥꯔꯣ꯫ ꯁꯝ ꯀꯛꯁꯨ ꯂꯥꯛꯄ, ꯑꯆꯥꯄꯣꯠꯁꯨ ꯄꯤꯖꯒꯦ ꯍꯥꯏꯕ꯫ ꯑꯍꯥꯟꯕꯅꯤꯀꯣ ꯁꯤ꯫ ꯍꯥꯞꯄꯣꯏ꯫ ꯍꯥ? ꯍꯥꯞꯄꯣꯏ ꯍꯥꯏꯕ꯫ ꯑꯦ, ꯅꯪ ꯑꯗꯨꯝ ꯐꯖ ꯂꯩꯕꯩ ꯂꯩꯔꯤꯕ ꯀꯩꯅꯣ? ꯐꯥꯏꯅꯦꯜ ꯂꯨꯛꯅꯦꯕꯀꯣ꯫ ꯉꯁꯤꯗꯒꯤ ꯑꯩ ꯀꯣꯛꯁꯦ ꯑꯗꯨꯝ ꯇꯨꯝ ꯂꯩꯔꯨꯗ꯭ꯔꯣꯃꯦ꯫ ꯅꯍꯥꯟꯗꯒꯤ ꯋꯥꯕꯗꯣ ꯌꯥꯝꯅ꯫ ꯍꯣꯏ, ꯑꯩꯈꯣꯏ ꯄꯤꯁꯨꯝ ꯐꯣꯏꯕꯗꯁꯨ ꯇꯧꯕꯅꯤ ꯅꯠꯇ꯭ꯔꯥ? ꯅꯥꯀꯜ ꯑꯃ ꯍꯦꯛꯇ ꯁꯣꯏꯕꯅꯤ ꯅꯠꯇ꯭ꯔꯥ ꯄꯤꯁꯨꯝ ꯐꯣꯏꯕꯗꯁꯨ? ꯑꯩ ꯆꯠꯆꯔꯣꯏꯗꯕꯅꯤꯗ, ꯑꯃ ꯑꯩꯈꯣꯏꯒꯤꯁꯨ ꯑꯗꯨꯒꯤ ꯃꯇꯥꯡ ꯆꯥꯗ ꯈꯔ ꯃꯇꯝ ꯈꯪꯗꯦꯕ꯫ ꯐꯔꯦꯗ, ꯈꯪꯗꯦꯗ ꯑꯗꯨꯕꯨꯗꯤ꯫ ꯍꯌꯦꯡ ꯈꯔꯗ ꯉꯥꯏꯔꯦꯅ ꯑꯃꯨꯛ ꯁꯥꯡꯊꯔꯛꯇꯣꯏꯕ꯫ ꯑꯁꯤ ꯅꯣꯏ ꯗꯨꯀꯥꯟꯁꯦ ꯈꯪꯉꯃꯤꯅ ꯃꯊꯪꯗꯤ ꯁꯤꯒꯗ ꯀꯛ ꯂꯥꯛꯇ꯭ꯔꯣ ꯄꯣꯠꯅꯤꯗ ꯑꯗꯨꯕꯨꯗꯤ꯫ ꯅꯪꯁꯨ ꯐꯥꯎꯔ ꯕꯦꯕꯤ ꯇꯝ ꯂꯥꯛꯅꯤꯡꯉꯗꯤ ꯂꯥꯛꯑꯣ꯫ ꯑꯁꯦ ꯈꯦꯠꯅꯕꯁꯦ ꯌꯦꯡꯉꯨꯁꯦ꯫ ꯁꯝꯁꯦ ꯈꯥꯏꯗꯣꯛꯑꯦꯗꯅ꯫ ꯑꯁꯤ ꯁꯨꯃꯥꯏꯅ ꯇꯥꯔꯛꯄꯁꯦ ꯐꯖꯅ ꯅꯥꯟ ꯇꯥꯏꯖꯕ꯭ꯔꯥ? ꯑꯁꯤꯅꯅꯦ ꯁꯦ꯫ ꯎꯔꯕ? ꯕꯜꯀꯤ ꯑꯣꯏꯔꯛꯀꯗ꯭ꯔꯥ? ꯀꯔꯤꯅꯣ ꯈꯪꯗꯦ, ꯒ꯭ꯌꯥꯟ ꯑꯃ ꯇꯥꯗꯦꯕ ꯁꯣꯝꯒꯤꯁꯦ ꯑꯩꯁꯨ꯫ ꯌꯦꯡꯉꯨ, ꯁꯤꯅꯅꯦ, ꯅꯪ ꯉꯁꯥꯏ ꯇꯧꯔꯝꯕꯁꯦ ꯆꯞ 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 ꯇꯤꯡꯅ ꯑꯗꯨꯝ ꯃꯁꯥꯒꯤ ꯑꯣꯜꯔꯦꯗꯤ ꯃꯐꯝꯗ ꯑꯗꯨꯝ ꯇꯥꯖꯩꯌꯦꯕ, ꯈꯪꯕ? ꯁꯤꯅ ꯀꯔꯤꯗ ꯁꯣꯏꯔꯤꯅꯣꯁꯦ? ꯃꯅꯨꯡꯗ ꯆꯞ ꯊꯥꯇꯛ ꯇꯧ ꯂꯩ꯫ ꯁꯣꯛꯄ ꯅꯠꯇꯦ꯫ ꯃꯅꯨꯡꯒꯤ ꯂꯦꯌꯔ ꯂꯧꯊꯔꯛꯄꯗꯣ, ꯃꯅꯨꯡꯒꯤꯗꯣ ꯄꯥꯟ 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 ꯂꯥꯛꯇꯅ ꯇꯧꯔꯦ꯫ ꯈꯤꯇꯪ ꯋꯥꯠꯂꯤ ꯃꯥꯜꯂꯦꯀꯣ, ꯊꯥ꯫ ꯁꯦꯝ ꯂꯦꯡꯊꯇ ꯁꯣꯝꯒꯤꯗꯣ ꯂꯩꯌꯦ꯫ ꯑꯗꯨꯅꯦꯕ꯫ ꯇꯧꯒꯗꯦ, ꯍꯧꯖꯤꯛ ꯄꯨꯡ ꯀꯩꯗꯧꯅꯦ? ꯇꯦꯜ ꯅꯠꯇꯦ, ꯁ꯭ꯋꯥꯏꯁꯤꯒ ꯃꯦꯟ ꯄꯣꯠꯁꯦ, ꯈꯪꯉꯕ? ꯃꯦꯟ ꯄꯣꯠꯁꯦ ꯃꯃꯥꯡꯗꯁꯨ ꯅꯠꯇꯦ, ꯁ꯭ꯋꯥꯏ ꯃꯇꯦꯛꯁꯦ꯫ ꯁ꯭ꯋꯥꯏꯁꯤꯒ ꯀꯩꯅꯣꯝ ꯈꯛ ꯑꯣꯏꯔꯤꯕ꯫ ꯁ꯭ꯋꯥꯏꯁꯦ ꯑꯩꯅ ꯂꯧꯔꯛꯄꯗꯅꯦ, ꯁꯨꯝ ꯁꯤꯁꯦ ꯆꯞ ꯃꯥꯟꯅꯅ ꯂꯧꯔꯤꯕ, ꯁꯨꯃꯥꯏꯅ ꯆꯞ ꯃꯥꯟꯅꯅ ꯊꯝꯃꯤꯕ꯫ ꯇꯥꯆꯧꯅ ꯂꯧꯕꯗꯅ ꯑꯃꯨꯛ ꯃꯅꯨꯡꯒꯤꯗ ꯇꯦꯜꯍꯜꯂꯒ ꯃꯊꯛꯀꯤꯁꯤꯅ ꯁꯥꯡꯍꯜꯂꯤꯕ ꯑꯗꯨꯅꯅꯦꯕ꯫ ꯑꯗꯨꯗꯨ, ꯁꯤꯁꯤꯅ ꯄꯥꯔꯤꯕ ꯑꯗꯨꯅ꯫ ꯑꯗꯨ ꯀꯃꯥꯏꯅ ꯇꯧꯗꯣꯏꯒꯦ ꯁꯦ ꯍꯧꯖꯤꯛ? ꯍꯥꯏꯐꯦꯠꯇꯪ ꯇꯧ, ꯅꯪ ꯍꯥꯏꯐꯦꯠꯇꯪ ꯇꯧꯕꯤꯔꯣ ꯅꯪ꯫ ꯍꯥ? ꯍꯥꯏꯐꯦꯠ ꯀꯨꯏ ꯆꯪꯈ꯭ꯔꯦ ꯑꯩ ꯁꯝꯁꯤꯗ ꯃꯇꯝ꯫ ꯂꯣꯏꯗꯤ ꯂꯣꯏꯔꯦ꯫ ꯍꯣꯏ꯫ ꯗꯦꯕꯤꯇꯥ, ꯑꯩ ꯉꯥꯏꯕꯗ ꯋꯥꯔꯦ꯫ ꯑꯩ ꯏꯁꯥꯒ ꯆꯥꯟꯅꯩ ꯅꯠꯇ꯭ꯔꯥ? ꯑꯩ ꯏꯁꯥꯒ ꯆꯥꯟꯅꯕꯅꯤ ꯅꯠꯇ꯭ꯔꯥ ꯁꯝꯁꯤꯐꯥꯎꯗꯤ? ꯑꯩꯉꯣꯟꯗ ꯄꯛꯆꯔꯕ꯭ꯔꯥ ꯄꯛꯆꯗꯕ꯭ꯔꯥ ꯍꯥꯏꯕꯗꯣ ꯌꯦꯡꯕꯤꯔꯣ꯫ ꯑꯩ ꯃꯤꯡꯁꯦ ꯀꯃꯥꯏꯅ ꯊꯣꯟꯗꯣꯏꯅꯣ? ꯐꯖꯅ ꯇꯥꯕ꯭ꯔꯣ? ꯐꯖꯅ ꯇꯥꯕꯤꯕ꯭ꯔꯥꯕ? ꯁꯝ ꯀꯛꯄꯗꯤ ꯂꯣꯏꯔꯦ꯫ ꯁꯝꯁꯦ ꯂꯣꯏꯔꯦ, ꯑꯂꯣꯏꯕꯒꯤ ꯁꯤꯟ꯫ ꯄꯛꯆꯕ꯭ꯔꯥ ꯄꯛꯆꯗꯕ꯭ꯔꯥ ꯍꯥꯏꯕꯤꯔꯣꯀꯣ꯫ ꯑꯩ ꯍꯧꯖꯤꯛ ꯁꯝ ꯀꯛꯄ ꯂꯣꯏꯅ ꯈꯦꯆꯤ ꯆꯥꯁꯦ ꯍꯥꯏꯅ ꯆꯪꯉꯦ꯫ ꯁꯤ ꯈꯦꯆꯤꯁꯦ ꯑꯁꯤ ꯆꯥꯕ ꯂꯣꯏꯔꯒ ꯑꯃꯨꯛ ꯇꯟꯃꯨꯛ ꯆꯥꯔꯨꯗꯣꯏꯅꯤ꯫ ꯃꯇꯝ ꯌꯥꯝ ꯆꯪꯂꯦꯀꯣ ꯁꯝ ꯀꯛꯄꯗ꯫ ꯃꯥꯒꯤ ꯃꯇꯝ ꯆꯪ ꯃꯥꯜꯂꯦ꯫ ꯅꯪ ꯅꯍꯥꯟ ꯀꯛꯄ ꯃꯥꯜꯂꯦ꯫ ꯃꯣꯔꯣꯛ ꯁꯥꯔꯦ ꯌꯥꯝꯅ꯫ ꯃꯥꯏ ꯆꯠꯅꯤꯁꯨ ꯈꯤꯇꯪ ꯁꯦꯝꯕꯗ ꯁꯥꯏ꯫ ꯑꯩꯅ ꯃꯣꯔꯣꯛ ꯃꯔꯤꯒ ꯆꯤꯛꯏꯕ, ꯑꯗꯨꯒꯤ ꯁꯥꯔꯤꯕ ꯑꯩꯁꯦ꯫ ꯌꯥꯅꯤ, ꯑꯩ ꯂꯣꯏꯔꯦ꯫ ꯍꯥꯎꯗꯤ ꯍꯥꯎꯋꯦ꯫ ꯁꯤꯅ ꯑꯩꯈꯣꯏ ꯔꯦꯕꯤꯇꯥ ꯁꯤꯡꯒ꯭ꯔꯥ ꯂꯩꯕ ꯂꯥꯛꯄꯅꯤ꯫ ꯂꯩꯕ꯭ꯔꯣ? ꯑꯩꯈꯣꯏ ꯁꯤꯡꯒ꯭ꯔꯥꯁꯦ ꯁꯤꯗꯩꯁꯤꯒ ꯂꯩꯕꯨꯗꯤ ꯂꯩ, ꯉꯥꯏꯍꯥꯛꯇꯪ ꯉꯥꯏꯌꯨ ꯍꯥꯏꯔꯦ꯫ ꯑꯗꯨꯅ ꯑꯩꯈꯣꯏ ꯊꯣꯛꯂꯛꯑꯦ, ꯉꯥꯏꯕ ꯇꯟꯅ ꯑꯇꯣꯞꯄꯗ ꯌꯦꯡꯉꯨꯔꯒꯦ ꯍꯥꯏꯅ꯫ ꯃꯌꯥꯝ ꯔꯦꯕꯤꯇꯥꯁꯨ ꯂꯩꯍꯧꯔꯦ꯫ ꯑꯩꯁꯨ ꯍꯧꯖꯤꯛ ꯑꯩꯈꯣꯏ ꯆꯪꯐꯝꯗ ꯆꯪꯉꯦ, ꯌꯨꯝꯗ ꯍꯜꯂꯦ꯫ ꯑꯗꯣ ꯃꯌꯥꯝ ꯁꯝꯁꯨ ꯐꯖꯕ꯭ꯔꯥ ꯊꯤꯕ꯭ꯔꯥꯗꯤ ꯒ꯭ꯌꯥꯟ ꯑꯃ ꯇꯥꯗꯦ꯫ ꯑꯗꯣ ꯍꯦꯜꯂꯣ ꯃꯌꯥꯝ, ꯑꯩ ꯍꯧꯖꯤꯛꯇ ꯌꯨꯝ ꯌꯧꯔꯛꯏ꯫ ꯌꯨꯝ ꯌꯧꯔꯛꯅ ꯐꯤꯗ ꯍꯣꯡꯗꯣꯛꯏ꯫ ꯁꯥꯁꯨ ꯌꯥꯝ ꯁꯥꯔꯦ, ꯔꯦꯕꯤꯇꯥꯗꯤ ꯂꯩꯍꯧꯔꯦ꯫ ꯑꯗꯣ ꯃꯌꯥꯝ ꯑꯩꯒꯤ ꯁꯝꯁꯦ ꯑꯩꯉꯣꯟꯗ ꯄꯛꯆꯕ꯭ꯔꯥ ꯄꯛꯆꯗꯕ꯭ꯔꯥ ꯍꯥꯏꯕꯤꯔꯛꯑꯣ꯫ ꯃꯌꯥꯝ, ꯑꯩꯁꯦ ꯄꯛꯆꯕ ꯄꯛꯆꯗꯕꯩꯗꯤ ꯈꯟꯅ ꯀꯛꯄ ꯅꯠꯇꯦꯕ꯫ ꯑꯩꯒꯤ ꯁꯝꯁꯦ ꯌꯥꯝ ꯊꯥꯏꯌꯦꯕ, ꯊꯥꯕꯗꯨꯒ ꯑꯩꯅꯅꯦ ꯁꯝꯁꯦ ꯍꯣꯠꯅꯕ ꯉꯝꯗꯦ, ꯂꯋꯥꯏꯁꯦ ꯌꯥꯝ ꯁꯥꯏꯌꯦꯕ꯫ ꯑꯗꯨꯒꯤ ꯑꯩꯅ ꯑꯗꯨꯝ ꯁꯝꯁꯦ ꯀꯛꯆꯔꯨꯕꯅꯤ, ꯐꯖꯕ ꯊꯤꯕꯩ ꯅꯠꯇꯦ꯫ ꯑꯗꯣ ꯍꯥꯟꯅꯗꯤ ꯃꯌꯥꯡꯗꯇ ꯀꯛꯑꯝꯃꯤꯕꯀꯣ, ꯍꯧꯖꯤꯛꯇꯤ ꯑꯩꯈꯣꯏ ꯏꯁꯥꯒꯤ ꯃꯤꯇꯩꯁꯨ ꯑꯣꯏꯔꯦ, ꯂꯩꯖꯔꯕꯅꯤꯅ ꯃꯉꯣꯟꯗꯇ ꯀꯛꯑꯅꯤ꯫ ꯃꯊꯪꯗꯩꯁꯨ ꯃꯤ ꯄꯨꯝꯅꯃꯛ, ꯑꯈꯪꯕ ꯃꯤ ꯄꯨꯝꯅꯃꯛꯁꯨ ꯑꯗꯨꯝꯗꯨꯒ ꯑꯗꯨꯝ ꯀꯛꯄꯤꯔꯣ꯫ ꯀꯛꯄꯁꯨ ꯍꯩ, ꯐꯖꯁꯨ ꯐꯖꯩ, ꯃꯣꯏ ꯃꯐꯝꯗꯨꯁꯨ ꯑꯗꯨꯝ ꯅꯨꯡꯉꯥꯏ꯫ ꯑꯗꯣ ꯃꯌꯥꯝꯅ ꯑꯩꯒꯤ ꯚꯤꯗꯤꯑꯣꯁꯦ ꯌꯦꯡꯕꯗ ꯅꯨꯡꯉꯥꯏꯔꯒꯗꯤ ꯂꯥꯏꯛ, ꯁꯤꯌꯔ, ꯁꯕꯁꯀ꯭ꯔꯥꯏꯕ, ꯀꯃꯦꯟ ꯇꯧꯕ ꯀꯥꯎꯒꯅꯨ꯫ ꯑꯅꯧꯕ ꯉꯁꯤꯇ ꯐꯪꯅꯕ ꯑꯣꯏꯔꯒꯁꯨ ꯃꯣꯏꯁꯨ ꯂꯥꯏꯛ, ꯁꯤꯌꯔ, ꯁꯕꯁꯀ꯭ꯔꯥꯏꯕ ꯇꯧꯕ ꯀꯥꯎꯕꯤꯒꯅꯨ꯫ ꯑꯗꯨꯒ ꯃꯊꯪꯗ ꯑꯅꯧ ꯑꯅꯧꯕ ꯚꯤꯗꯤꯑꯣꯗ ꯑꯃꯨꯛ ꯊꯦꯡꯅꯔꯁꯤ꯫ ꯉꯁꯤꯒꯤ ꯑꯣꯏꯅꯗꯤ ꯂꯣꯏꯁꯤꯟꯖꯔꯒꯦ꯫ ꯕꯥꯏ ꯕꯥꯏ꯫